ꯅꯥꯝꯃꯅ ꯈꯣꯡꯎꯞ ꯇꯣꯡꯉ, ꯅꯥꯝꯃꯅ ꯁꯦꯟꯗꯜ ꯇꯣꯡꯉ ꯊꯣꯛꯂꯛꯏꯕ꯫ ꯑꯗꯨꯝ ꯑꯩꯅ, "ꯏꯃꯥ, ꯑꯇꯃꯛꯅ ꯅꯝꯃꯦ" ꯍꯥꯏꯒꯨꯝꯗꯅ ꯅꯝꯃꯦ꯫ ꯐꯥꯒꯤ, ꯐꯥꯒꯤ꯫ ꯊꯣꯏꯗꯤꯡ ꯆꯥꯅꯕꯒꯤ ꯃꯇꯥꯡꯅꯤ꯫ ꯊꯣꯏꯗꯤꯡꯁꯤꯗ ꯁꯥꯕ ꯍꯧꯔꯦ꯫ ꯊꯣꯏꯗꯤꯡ ꯍꯧꯔꯦ꯫ ꯍꯧꯔꯦ꯫ ꯁꯤꯅ ꯌꯦꯡꯍꯜꯂꯨ꯫ ꯑꯗꯨꯝꯅ ꯑꯄꯥꯝꯕ ꯃꯤ ꯂꯩꯔꯁꯨ ꯑꯗꯨꯝ ꯇꯧꯖꯔꯛꯀꯦ꯫ ꯁꯤꯗ ꯂꯩꯕꯤꯔꯕ ꯌꯥꯔꯅꯤ꯫ ꯊꯣꯏꯗꯤꯡꯁꯤ ꯀꯨꯀꯤꯁꯤꯡꯅ ꯆꯥꯕ ꯐꯪꯕ ꯄꯣꯠ ꯅꯠꯇꯦ꯫ ꯀꯨꯀꯤꯁꯤꯡꯅ ꯂꯣꯛꯄ, ꯑꯩꯈꯣꯏ ꯃꯩꯇꯩꯅ ꯆꯥꯕꯅꯤ꯫ ꯀꯨꯀꯤꯁꯤꯡꯅ ꯂꯣꯛꯄ꯫ ꯃꯣꯏ ꯆꯥꯕ ꯐꯪꯗꯦ꯫ ꯆꯥꯕ ꯐꯪꯗꯦ, ꯍꯩꯇꯦ꯫ ꯃꯣꯏꯗꯤ ꯅꯣꯡꯃꯩ ꯄꯥꯏꯕꯗꯗꯤ ꯍꯩꯔꯦ, ꯆꯦ ꯊꯣꯏꯗꯤꯡꯗꯤ ꯁꯥꯔꯒ ꯁꯨꯃꯥꯏꯅ ꯆꯥꯏ ꯍꯥꯏꯕꯗꯣ ꯃꯥ ꯈꯪꯄꯣꯠꯇꯦ꯫ ꯁꯤ ꯑꯩꯈꯣꯏꯒꯤ ꯏꯟꯗꯣꯟꯆꯥ ꯏꯃꯥꯁꯤꯡ ꯂꯣꯏꯅ ꯌꯥꯎꯔꯦ꯫ ꯁꯤꯗ ꯂꯩꯔꯤꯕꯁꯤ꯫ ꯑꯣ, ꯆꯨꯍꯤꯅꯤ ꯁꯤ꯫ ꯆꯨꯍꯤꯅꯤ ꯀꯣ꯫ ꯃꯩ ꯊꯥꯔꯒ꯫ ꯅꯪ ꯀꯔꯤ ꯍꯥꯏꯅ ꯍꯥꯡꯕꯅꯣ? ꯑꯩꯈꯣꯏ ꯎꯗꯔꯤ꯫ ꯁꯤꯗ ꯑꯩꯈꯣꯏꯒꯤ ꯄꯥꯏꯗꯕꯅꯤꯅ ꯎꯔꯣꯏꯗ ꯑꯩꯈꯣꯏ꯫ ꯑꯩꯈꯣꯏ ꯏꯃꯥꯅ ꯀꯟꯅ ꯑꯣꯠꯂꯤ꯫ ꯂꯩꯗꯣꯅꯦ ꯑꯃꯃꯝ꯫ ꯊꯣꯏꯗꯤꯡ ꯐꯖꯅ ꯃꯦꯠꯄ ꯍꯧꯔꯦ꯫ ꯌꯥꯗꯦ, ꯊꯨꯒꯥꯏ ꯌꯥꯗꯕꯤꯌꯣ꯫ ꯊꯨꯒꯥꯏ ꯌꯥꯗꯦ꯫ ꯀꯩꯗꯧꯕꯅꯣ ꯑꯗꯨ ꯌꯥꯗꯦ ꯇꯣꯛꯑꯣ꯫ ꯍꯟꯗꯛꯇꯤ ꯐꯖꯗ꯭ꯔꯥ? ꯊꯣꯏꯗꯤꯡ, ꯊꯣꯏꯗꯤꯡ ꯍꯥꯏꯔꯤꯕꯗꯨ ꯁꯤꯗ ꯂꯩꯔꯦ꯫ ꯅꯈꯣꯏꯅ ꯈꯪꯄꯣꯟꯇꯦ꯫ ꯁꯤꯗ ꯆꯥꯕꯗ ꯀꯨꯀꯤꯅ ꯈꯪꯄꯣꯟꯇꯦ ꯍꯥꯏꯌꯣ꯫ ꯑꯣꯏꯔꯦꯗꯅ ꯃꯌꯥꯝ꯫ ꯁꯣꯝꯗ ꯃꯊꯪ ꯃꯊꯪ ꯑꯃꯨꯛ ꯃꯦꯠꯂꯉꯥꯏꯒꯤ ꯍꯪꯒꯥꯝ ꯊꯥꯎ ꯆꯪꯉꯤ ꯊꯣꯏꯗꯤꯡ ꯃꯦꯠꯄꯗ꯫ ꯁꯤ ꯈꯪꯕꯤꯌꯨ꯫ ꯌꯦꯡꯉꯨꯀꯣ꯫ ꯈꯪꯗꯕ ꯃꯈꯩꯁꯨ ꯁꯤꯗ ꯈꯪꯖꯤꯟꯕ ꯌꯥꯎꯔꯣ꯫ ꯊꯣꯏꯗꯤꯡ ꯍꯥꯏꯕꯁꯤ ꯆꯥꯕꯗ ꯑꯗꯨꯛꯀꯤ ꯃꯇꯤꯛ ꯃꯍꯥꯎ ꯂꯩꯕꯅꯤ꯫ ꯀꯥꯡꯗꯧꯕ ꯃꯥꯜꯂꯗꯤ ꯍꯩ ꯍꯥꯞꯅꯩ ꯍꯥꯏꯌꯣ ꯆꯨꯍꯤꯗ꯫ ꯉꯥ ꯍꯧꯔꯦ ꯀꯨꯏꯔꯒ꯫ ꯎꯗꯦ꯫ ꯇꯥꯏꯕ꯫ ꯇꯥꯏ, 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 ꯇꯥꯔꯤ꯫ ꯆꯨꯍꯤ ꯃꯨꯜꯂꯦ꯫ ꯍꯧꯖꯤꯛ ꯎꯕꯗ ꯂꯥꯏꯅ ꯎꯕꯩ ꯋꯥꯅꯤ꯫ ꯏꯔꯥꯏ ꯂꯥꯏꯕ ꯊꯕꯛ ꯅꯠꯇꯦ꯫ ꯑꯩꯈꯣꯏꯗꯤ ꯃꯅꯝ ꯇꯥꯔꯒ ꯃꯅꯝ ꯆꯥꯕꯗ ꯉꯥꯎꯕ ꯅꯨꯡꯁꯤꯕꯅꯤ꯫ ꯁꯤꯅ ꯀꯩꯅꯣ ꯑꯃꯨꯛ? ꯑꯅꯧꯕ꯫ ꯁ꯭ꯇꯦꯞ ꯕꯥꯏ ꯁ꯭ꯇꯦꯞ ꯃꯊꯪ ꯃꯊꯪ ꯇꯧꯗꯣꯏꯅꯦ꯫ ꯁꯤ ꯊꯣꯏꯗꯤꯡ ꯍꯩꯖꯤꯜꯂꯦ꯫ ꯑꯗꯨꯗꯤ ꯐꯖꯔꯦ꯫ ꯁꯤ ꯎꯏꯀꯣ ꯃꯌꯥꯝ? ꯁꯤꯗꯩꯅꯦ ꯍꯣꯔꯦꯟ ꯑꯣꯜꯂꯛꯇꯣꯏꯁꯦ꯫ ꯅꯪ ꯃꯣꯏꯗꯩ ꯁꯔꯨꯛꯄꯨꯗꯤ ꯀꯩꯅꯣ ꯇꯧꯍꯟꯁꯤ꯫ ꯈꯤꯇꯪꯗꯤ ꯍꯩ ꯌꯥꯕꯅꯤ꯫ ꯌꯥꯝꯗꯤ ꯍꯩꯔꯣꯒꯅꯤ꯫ ꯕꯖꯥꯔꯗ ꯊꯣꯏꯗꯤꯡ ꯀꯦꯖꯤꯗ 150 ꯄꯤꯗꯦ꯫ ꯀꯤꯂꯣꯗ꯫ 150ꯒꯤ꯫ ꯀꯦꯖꯤꯒ ꯀꯧꯇꯥꯒ ꯃꯥꯟꯗꯦ ꯃꯃꯜ꯫ 150ꯒꯤ ꯀꯦꯖꯤ 2ꯒꯨꯝꯕꯩ ꯆꯥꯡ ꯇꯧꯏ꯫ ꯂꯣꯛꯄꯗꯗꯤ ꯌꯥꯝ ꯋꯥꯕ ꯊꯕꯛꯅꯤ ꯑꯗꯣ꯫ ꯌꯦꯡꯀꯥꯟꯗꯅꯦ ꯍꯧꯖꯤꯛ ꯌꯥꯝ ꯅꯨꯡꯉꯥꯏꯅ ꯌꯦꯡꯕ ꯋꯥꯅꯤ꯫ ꯆꯥꯡ ꯌꯦꯡꯉꯁꯤ꯫ ꯐꯨꯕꯥ ꯐꯨꯕꯥ ꯀꯥꯝꯃꯒ ꯍꯧꯖꯤꯛ ꯃꯦꯠꯇꯣꯏꯅꯤ ꯍꯧꯖꯤꯛ꯫ ꯁꯤꯗ ꯍꯩꯗꯣꯛꯑꯦ꯫ ꯍꯧꯖꯤꯛ ꯉꯁꯥꯏ ꯇꯣꯠꯈꯤꯕ, ꯏꯃꯥꯅ ꯑꯣꯠꯈꯤꯕꯗꯣ꯫ ꯁꯤ ꯃꯌꯥꯝ ꯁꯥꯔꯤꯉꯩꯁꯤꯗ ꯃꯦꯠꯍꯧꯗꯣꯏꯅꯤ꯫ ꯀꯪꯍꯟꯕ ꯌꯥꯕ ꯖꯥꯠ ꯅꯠꯇꯦ꯫ ꯐꯨ ꯐꯨ ꯀꯥꯝꯃꯒ꯫ ꯎꯈꯥꯏꯔꯣ, ꯎꯈꯥꯏꯔꯣ꯫ ꯁꯤꯅꯤꯀꯣ ꯁꯦ꯫ ꯁꯧꯏꯀꯣ, ꯑꯩ ꯈꯨꯠꯇ ꯅꯪꯗꯤ꯫ ꯑꯗꯨꯅꯦ ꯑꯩ ꯁꯥꯔꯝꯃꯤꯅꯦ꯫ ꯁꯥꯔꯦ ꯌꯥꯝꯅ꯫ ꯌꯦꯁ, ꯌꯦꯁ꯫ ꯁꯤꯅꯤ꯫ ꯁꯥꯔꯤꯉꯩꯗ ꯆꯥꯕꯁꯤꯕꯨ ꯍꯥꯎꯕ ꯂꯩꯇ꯭ꯔꯦ꯫ ꯁꯥꯔꯤꯉꯩꯗ ꯆꯥꯅꯤꯡꯉꯒꯗꯤ ꯊꯣꯏꯗꯤꯡ ꯊꯥꯐꯝꯗ꯫ ꯊꯥꯐꯝ ꯆꯠꯄ ꯇꯥꯏ꯫ ꯁꯤꯔꯦ ꯆꯥꯛꯀꯦ꯫ ꯃꯦꯠꯂꯨꯒꯅꯨ ꯁꯨꯃꯥꯏꯅ, ꯃꯥꯔꯕꯣꯜ ꯇꯥꯒꯨꯝ ꯇꯥꯎ꯫ ꯀꯣꯟꯅ ꯇꯥꯗꯣꯏꯔꯥ? ꯇꯥꯁꯤꯟ ꯌꯥꯗꯦ, ꯁꯤ ꯀꯣꯟꯁꯦ, ꯁꯤ ꯀꯣꯟꯁꯦ꯫ ꯑꯣꯈꯥꯏꯔꯣ, ꯑꯣꯈꯥꯏꯔꯣ, ꯑꯝꯇ ꯑꯣꯈꯥꯏꯔꯣ꯫ ꯑꯣꯈꯥꯏꯔꯣ꯫ ꯑꯣꯈꯥꯏꯔꯣ, ꯑꯣꯈꯥꯏ, ꯈꯥꯕꯩꯗ ꯑꯣꯈꯥꯏꯔꯣ, ꯈꯥꯕꯩꯗꯨꯅ ꯑꯝꯇ ꯑꯣꯈꯥꯏꯕꯤꯔꯛꯑꯣꯕ꯫ ꯀꯅꯥ, ꯀꯅꯥ? ꯑꯗꯨ ꯑꯣꯏꯔꯗꯤ ꯁꯤ ꯐꯤꯔꯝ ꯂꯧꯕ ꯌꯥꯏꯗꯅ꯫ ꯆꯈꯥꯏꯔ ꯊꯝꯃꯣ, ꯆꯈꯥꯏꯔ ꯊꯝꯃꯣ꯫ ꯃꯁꯤꯡꯗꯨꯗ ꯃꯥꯅ ꯉꯥꯏꯈꯣꯀꯣ ꯍꯥꯞꯆꯤꯟꯈꯣ ꯌꯥꯏꯁꯦ ꯑꯗꯨ ꯏꯃꯥ꯫ ꯑꯩꯈꯣꯏꯁꯨ ꯆꯥꯉꯥꯅꯤ, ꯑꯩꯈꯣꯏ ꯂꯩꯇꯦ꯫ ꯂꯩꯇ꯭ꯔ ꯄꯨꯔꯣ, ꯊꯝꯃꯁꯤ꯫ ꯑꯅꯤ ꯑꯅꯤ ꯍꯥꯞꯄꯣ, ꯑꯗꯨ ꯊꯣꯛ꯫ ꯂꯣꯏꯗꯣꯔꯦ꯫ ꯄꯨꯡ 10 ꯇꯥꯔ ꯐꯥꯎꯕ ꯍꯜꯂꯛꯇꯅ ꯀꯔꯤ? ꯂꯣꯏꯗꯣꯔꯦ꯫ ꯂꯣꯏꯗꯣꯔꯤꯕꯅꯤ꯫ ꯂꯣꯏꯔꯦ꯫ ꯂꯣꯏꯔꯦ꯫ ꯆꯥꯏꯌꯦ꯫ ꯅꯨꯡꯊꯤꯜꯒꯤ ꯃꯇꯝꯗ꯫ ꯃꯥ꯫ ꯑꯩ ꯂꯥꯛꯄ꯫ ꯃꯥꯡꯈ꯭ꯔꯕ? ꯀꯔꯤꯅꯣ ꯚꯥꯏ? ꯐꯤꯔꯣꯝ ꯍꯥꯔꯦ, ꯍꯥꯔꯦ, ꯑꯩ ꯍꯥꯠꯇꯧꯔꯝꯃꯤ꯫ ꯅꯥꯟꯊꯣꯛꯈ꯭ꯔꯦ꯫ ꯏꯁꯥꯁꯤꯕꯨ ꯃꯆꯥ ꯑꯃ ꯌꯥꯅꯤ, ꯆꯞ ꯃꯥꯟꯅꯕ꯫ ꯆꯞ ꯃꯥꯟꯅꯕ꯫ ꯑꯗꯣ ꯑꯝꯇ ꯁꯦ꯫ ꯑꯗꯨꯗꯗꯤ ꯑꯆꯧꯕꯗꯨꯅ ꯁꯤ ꯁꯨꯗ꯭ꯔꯗꯤ ꯅꯨꯡꯉꯥꯏꯇꯦ, ꯑꯩꯅ ꯁꯤ ꯍꯥꯏꯕ꯫ ꯆꯥꯎꯅ ꯁꯥꯖꯔ ꯁꯥꯁꯤ꯫ ꯊꯣꯏꯗꯤꯡ ꯆꯨꯍꯤꯁꯤꯗꯤ ꯂꯣꯛꯁꯤ ꯉꯁꯤ꯫